ꯂꯝꯗꯝ ꯑꯁꯤꯒꯤ ꯅꯤꯡꯈꯥ ꯇꯝꯕ ꯉꯥꯛꯄ ꯑꯁꯤꯅ ꯂꯝꯗꯝ ꯑꯁꯤꯗ ꯂꯩꯃꯤꯟꯅꯔꯤꯕ ꯃꯤꯌꯥꯝꯒꯤ ꯈ꯭ꯋꯥꯏꯗꯒꯤ ꯃꯔꯨꯑꯣꯏꯕ ꯊꯧꯗꯥꯡ ꯑꯣꯏꯒꯗꯕꯅꯤ ꯍꯥꯏꯅ ꯍꯥꯟꯅ ꯌꯥꯋꯣꯜꯂꯨꯞ ꯑꯃꯒꯤ ꯆꯦꯌꯔꯃꯦꯟ ꯑꯣꯏꯔꯝꯕ ꯅꯤꯡꯊꯦꯝꯆꯥ ꯁꯅꯥꯌꯥꯏꯃ ꯑꯥꯔ.ꯀꯦ. ꯃꯦꯒꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯑꯄꯨꯟꯕ ꯈꯣꯔꯤꯔꯣꯜꯒꯤ ꯃꯥꯂꯦꯝꯒꯤ ꯂꯨꯞꯅ ꯁꯤꯜꯂꯒ ꯊꯧꯕꯥꯜ ꯗꯤꯁꯇ꯭ꯔꯤꯛꯀꯤ ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁꯇ ꯄꯥꯡꯊꯣꯛꯈꯤꯕ ꯑꯍꯨꯝꯂꯛꯁꯨꯕ ꯈꯣꯡꯖꯣꯝ ꯗꯦ ꯅꯤꯡꯁꯤꯡ ꯊꯧꯔꯝꯒ ꯃꯔꯤ ꯂꯩꯅꯅ ꯑꯊꯧꯕꯁꯤꯡꯗ ꯍꯩꯀꯠ ꯂꯩꯀꯠ ꯇꯝꯕꯒꯤ ꯊꯧꯔꯝꯗ ꯑꯥꯔ.ꯀꯦ. ꯁꯅꯥꯌꯥꯏꯃꯅ ꯐꯣꯡꯗꯣꯛꯈꯤꯕꯅꯤ꯫ ꯍꯩꯀꯠ ꯂꯩꯀꯠꯀꯤ ꯊꯧꯔꯝ ꯑꯗꯨꯗ ꯄꯤ.ꯗꯕ꯭ꯂꯤꯎ.ꯗꯤꯒꯤ ꯍꯥꯟꯅꯒꯤ ꯆꯤꯐ ꯏꯟꯖꯤꯅꯤꯌꯔ ꯅꯣꯡꯃꯥꯏꯊꯦꯝ ꯅꯣꯔꯦꯟ ꯌꯥꯎꯅ ꯑꯇꯩ ꯃꯁꯛ ꯅꯥꯏꯕ ꯃꯤꯑꯣꯏ ꯀꯌꯥꯁꯨ ꯁꯔꯨꯛ ꯌꯥꯈꯤ꯫ ꯀꯨꯝꯖꯥ 1891ꯒꯤ ꯈꯣꯡꯖꯣꯝꯒꯤ ꯂꯥꯟꯐꯝꯗ ꯊꯋꯥꯏ ꯀꯠꯈ꯭ꯔꯕ ꯑꯊꯧꯕ ꯏꯄꯥ ꯏꯄꯨꯁꯤꯡꯒꯤ ꯈꯨꯕꯝ ꯂꯩꯔꯤꯕ ꯈꯣꯡꯖꯣꯝꯗ ꯂꯩꯕ ꯈꯦꯕ ꯆꯤꯡꯊꯛꯀꯤ ꯈꯣꯡꯖꯣꯝ ꯂꯥꯜ ꯅꯤꯡꯁꯤꯡ ꯈꯨꯕꯝꯗ ꯑꯥꯔ.ꯀꯦ. ꯁꯅꯥꯌꯥꯏꯃꯅ ꯂꯨꯆꯤꯡꯂꯒ ꯑꯄꯨꯟꯕ ꯈꯣꯔꯤꯔꯣꯜꯒꯤ ꯃꯥꯂꯦꯝꯒꯤ ꯂꯨꯞꯀꯤ ꯃꯁꯤꯡ ꯌꯥꯝꯂꯕ ꯊꯧꯃꯤꯁꯤꯡꯅ ꯍꯩꯀꯠ ꯂꯩꯀꯠ ꯇꯝꯕꯒ ꯂꯣꯏꯅꯅ ꯀꯣꯛ ꯅꯣꯟꯗꯨꯅ ꯏꯀꯥꯏ ꯈꯨꯝꯅꯕ ꯎꯠꯈꯤ꯫ ꯁꯅꯥꯌꯥꯏꯃꯅ ꯈꯦꯕꯥ ꯆꯤꯡꯈꯣꯡꯗ ꯂꯩꯕ ꯑꯅꯧꯕ ꯄꯥꯎꯅꯥ ꯕ꯭ꯔꯖꯕꯥꯁꯤꯒꯤ ꯃꯤꯇꯝꯗꯁꯨ ꯍꯩꯀꯠ ꯂꯩꯀꯠ ꯇꯝꯈꯤ꯫ ꯈꯣꯡꯖꯣꯝ ꯇꯨꯔꯦꯜꯗꯁꯨ ꯍꯩ ꯂꯩ ꯊꯣꯏꯗꯤꯡ ꯀꯠꯇꯨꯅ ꯑꯊꯧꯕꯁꯤꯡ ꯑꯃꯗꯤ ꯁꯛ ꯈꯪꯍꯧꯗ꯭ꯔꯕ ꯂꯥꯟꯃꯤ ꯏꯄꯥ ꯏꯄꯨꯁꯤꯡꯒꯤ ꯃꯐꯝꯗ ꯏꯀꯥꯏ ꯈꯨꯝꯅꯕ ꯎꯠꯈꯤ꯫ ꯇꯨꯡꯗ ꯁꯅꯥꯌꯥꯏꯃꯅ ꯄꯥꯎꯃꯤꯁꯤꯡꯗ ꯍꯥꯏ, ꯈꯣꯡꯖꯣꯝ ꯂꯥꯟꯐꯝꯗ ꯊꯋꯥꯏꯅ ꯄꯣꯟꯊꯥ ꯄꯤꯈꯤꯕ ꯃꯤꯁꯛ ꯃꯃꯤꯡ ꯈꯪꯍꯧꯕ ꯑꯃꯗꯤ ꯈꯪꯍꯧꯗ꯭ꯔꯕ ꯑꯊꯧꯕꯁꯤꯡꯒꯤ ꯃꯐꯝꯗ ꯍꯩꯀꯠ ꯂꯩꯀꯠ ꯇꯝꯕ ꯐꯪꯖꯕ ꯑꯁꯤ ꯌꯥꯝꯅ ꯅꯨꯡꯉꯥꯏ꯫ ꯀꯨꯝꯖꯥ 1891ꯗ ꯕ꯭ꯔꯤꯇꯤꯁꯀꯤ ꯃꯁꯤꯡ ꯌꯥꯝꯂꯕ ꯈꯨꯠꯂꯥꯏꯁꯨ ꯑꯐꯕ ꯄꯥꯏꯕ ꯂꯥꯟꯃꯤꯁꯤꯡ ꯑꯗꯨꯒ ꯑꯩꯈꯣꯏꯒꯤ ꯏꯄꯥ ꯏꯄꯨꯁꯤꯡ ꯑꯗꯨꯅ ꯃꯥꯏꯊꯤꯒꯅꯤ ꯈꯪꯅ ꯈꯪꯅ ꯂꯥꯜ ꯃꯥꯌꯣꯛꯅꯈꯤꯕ ꯑꯗꯨꯒꯤ ꯊꯧꯅꯥ ꯂꯤꯡꯖꯦꯜ ꯑꯗꯨ ꯉꯁꯤꯒꯤ ꯃꯤꯔꯣꯜ ꯑꯁꯤꯅꯁꯨ ꯆꯦꯟꯕ ꯇꯉꯥꯏ ꯐꯗꯦ꯫ ꯂꯥꯟꯐꯝ ꯑꯗꯨꯅ ꯑꯩꯈꯣꯏꯒꯤ ꯅꯤꯡꯇꯝꯅ ꯂꯩꯖꯔꯝꯕ ꯂꯩꯕꯥꯛ ꯑꯁꯤ ꯕ꯭ꯔꯤꯇꯤꯁꯁꯤꯡꯒꯤ ꯃꯤꯈꯥ ꯄꯣꯜꯍꯟꯈꯤ꯫ ꯅꯤꯡꯇꯝꯕ ꯉꯥꯛꯄ ꯍꯥꯏꯕ ꯑꯁꯤ ꯑꯩꯈꯣꯏꯒꯤ ꯏꯊꯧ ꯑꯣꯏꯒꯗꯕꯅꯤ ꯍꯥꯏꯕꯁꯤ ꯈꯣꯡꯖꯣꯝ ꯂꯥꯜ ꯑꯁꯤꯅ ꯑꯩꯈꯣꯏꯗ ꯇꯝꯕꯤꯕ ꯄꯔꯥ ꯑꯃꯅꯤ꯫ ꯉꯁꯤ ꯑꯩꯈꯣꯏꯅ ꯑꯊꯧꯕ ꯏꯄꯥ ꯏꯄꯨꯁꯤꯡ ꯑꯗꯨꯒꯤ ꯃꯐꯝꯗ ꯍꯩ ꯂꯩ ꯀꯠꯂꯤꯕ ꯑꯁꯤꯃꯛ ꯏꯄꯥ ꯏꯄꯨꯁꯤꯡ ꯑꯗꯨꯒꯤ ꯊꯧꯅꯥ ꯂꯤꯡꯖꯦꯜ ꯑꯗꯨ ꯑꯩꯈꯣꯏꯗꯁꯨ ꯆꯦꯟꯅꯕꯅꯤ ꯍꯥꯏꯈꯤ꯫ ꯉꯁꯤ ꯑꯦꯄ꯭ꯔꯤꯜꯒꯤ 23, ꯀꯨꯝꯁꯤꯡ 2024, ꯈꯣꯡꯖꯣꯝ ꯗꯦ ꯍꯥꯏꯅ ꯈꯪꯅꯕ ꯑꯩꯈꯣꯏꯒꯤ ꯍꯤꯁꯇ꯭ꯔꯤꯗ ꯅꯤꯡꯇꯝꯕ ꯂꯩꯄꯥꯛ ꯑꯃꯒꯤ ꯅꯤꯡꯈꯥ ꯇꯝꯕ ꯅꯨꯃꯤꯠ ꯇꯥꯈꯤꯕ ꯑꯗꯨꯒꯨꯝꯕ ꯊꯧꯗꯣꯛꯅꯤ꯫ 1891ꯗ ꯕ꯭ꯔꯤꯇꯤꯁꯀꯤ ꯃꯥꯌꯣꯛꯇ ꯁꯣꯛꯅꯈꯤꯕ ꯅꯤꯡꯈꯥ ꯇꯝꯕ ꯉꯥꯛꯅꯕꯒꯤ ꯂꯥꯟꯗꯨꯗ ꯃꯥꯏꯊꯤꯈꯤꯕ ꯑꯗꯨꯒꯤ ꯈ꯭ꯋꯥꯏꯗꯒꯤ ꯑꯔꯣꯏꯕ ꯂꯥꯟꯐꯝ, ꯈꯣꯡꯖꯣꯝꯒꯤ ꯂꯥꯟꯐꯝ ꯁꯣꯛꯅꯈꯤꯕ ꯅꯨꯃꯤꯠꯇꯨ ꯉꯁꯤꯅꯤ꯫ ꯅꯨꯃꯤꯠꯁꯤꯗ ꯑꯩꯈꯣꯏ ꯏꯔꯩꯆꯥ ꯃꯌꯥꯝ ꯃꯐꯝ ꯑꯁꯤꯗ ꯂꯥꯛꯇꯨꯅ ꯊꯋꯥꯏꯅ ꯄꯣꯟꯊꯥ ꯑꯣꯏꯈ꯭ꯔꯕ ꯏꯄꯨ ꯏꯄꯥꯁꯤꯡ ꯃꯌꯥꯝ ꯑꯗꯨꯅ ꯊꯝꯕꯤꯔꯝꯕ ꯄꯨꯟꯁꯤꯒꯤ ꯐꯤꯗꯝ, ꯂꯩꯄꯥꯛ ꯃꯤꯌꯥꯝꯒꯤ ꯅꯤꯡꯈꯥ ꯇꯝꯕ ꯉꯥꯛꯄ ꯑꯁꯤ ꯈ꯭ꯋꯥꯏꯗꯒꯤ ꯍꯦꯟꯅ ꯑꯆꯧꯕ ꯊꯧꯗꯥꯡꯅꯤ ꯍꯥꯏꯕꯁꯦ ꯑꯩꯈꯣꯏꯗ ꯃꯁꯤꯒꯤ ꯐ꯭ꯔꯤꯗꯝ ꯑꯃ ꯊꯝꯕꯤꯔꯝꯕ ꯑꯁꯦ ꯃꯗꯨꯃꯛꯅ ꯉꯁꯤ ꯑꯩꯈꯣꯏ ꯍꯤꯡꯕ ꯉꯝꯕꯅꯤ꯫ ꯍꯩꯀꯠ ꯂꯩꯀꯠ ꯇꯝꯕ ꯑꯗꯨꯗ ꯁꯔꯨꯛ ꯌꯥꯈꯤꯕ ꯑꯄꯨꯟꯕ ꯈꯣꯔꯤꯔꯣꯜꯒꯤ ꯃꯥꯂꯦꯝꯒꯤ ꯂꯨꯞꯀꯤ ꯄ꯭ꯔꯁꯤꯗꯦꯟꯠ ꯋꯥꯏꯈꯣꯝ ꯑꯃꯨꯆꯧ ꯃꯩꯇꯩꯅ ꯍꯥꯏ, ꯂꯨꯞ ꯑꯁꯤꯅ ꯑꯍꯨꯝꯂꯛ ꯁꯨꯕ ꯑꯣꯏꯅ ꯑꯗꯨꯉꯩ ꯈꯣꯡꯖꯣꯝꯒꯤ ꯂꯥꯟꯐꯝꯗ ꯏꯃꯥ ꯂꯩꯕꯥꯛꯀꯤ ꯅꯤꯡꯇꯝꯕ ꯉꯥꯛꯅꯕꯒꯤꯗꯃꯛ ꯊꯋꯥꯏꯅ ꯄꯣꯟꯊꯥ ꯄꯤꯈꯤꯕ ꯑꯊꯧꯕ ꯏꯄꯥ ꯏꯄꯨꯁꯤꯡ ꯑꯗꯨꯒꯤ ꯃꯐꯝꯗ ꯍꯩꯀꯠ ꯂꯩꯀꯠ ꯇꯝꯕꯒꯤ ꯊꯧꯔꯝ ꯑꯁꯤ ꯄꯥꯡꯊꯣꯛꯇꯨꯅ ꯂꯥꯛꯂꯤ꯫ ꯂꯨꯞ ꯑꯁꯤꯒꯤ ꯄꯥꯟꯗꯝꯗꯤ ꯃꯃꯥ ꯂꯩꯕꯥꯛ ꯅꯨꯡꯁꯤꯕ, ꯄꯥꯡꯒꯜ ꯀꯟꯕ ꯏꯔꯩꯆꯥꯁꯤꯡ ꯁꯦꯝꯒꯠꯄꯅꯤ꯫ ꯑꯩꯈꯣꯏꯒꯤ ꯏꯄꯥ ꯏꯄꯨꯁꯤꯡꯒꯤ ꯊꯧꯅꯥ ꯂꯤꯡꯖꯦꯜ ꯑꯗꯨ ꯆꯦꯟꯕ ꯏꯔꯩꯆꯥ ꯃꯁꯤꯡ ꯈꯪꯗꯅ ꯁꯦꯝꯒꯠꯇꯨꯅ ꯑꯩꯈꯣꯏꯒꯤ ꯐꯨꯔꯨꯞ ꯑꯁꯤ ꯀꯟꯕꯅꯤ ꯍꯥꯏꯈꯤ꯫ ꯍꯧꯖꯤꯛ ꯑꯀꯟꯕ ꯃꯅꯤꯄꯨꯔꯗ ꯀꯨꯀꯤ ꯑꯃꯁꯨꯡ ꯃꯩꯇꯩ ꯑꯅꯤꯒꯤ ꯃꯨꯛꯅꯕꯒꯤ ꯇꯥꯡꯀꯛ ꯑꯃꯁꯨꯡ ꯂꯥꯟꯐꯝ ꯑꯁꯤꯗ ꯍꯧꯖꯤꯛ ꯍꯧꯖꯤꯛ ꯃꯅꯤꯄꯨꯔ ꯄ꯭ꯔꯖꯥ ꯃꯤꯌꯥꯝꯅ ꯈꯨꯟ ꯉꯥꯛꯏꯕ ꯑꯃꯁꯨꯡ ꯂꯥꯟꯊꯦꯡꯅꯔꯤꯕ ꯐꯤꯕꯝ ꯑꯃꯗꯤ ꯃꯇꯝꯗꯨꯒꯤ ꯑꯦꯡꯒ꯭ꯂꯣ ꯃꯅꯤꯄꯨꯔ ꯋꯥꯔꯒꯤ 1891ꯒꯤ ꯂꯥꯟꯐꯝꯗ ꯃꯇꯝꯗꯨꯒꯤ ꯏꯄꯥ ꯏꯆꯥ ꯑꯍꯜ ꯂꯃꯟꯁꯤꯡꯗꯨꯅ ꯂꯩꯄꯥꯛꯀꯤꯗꯃꯛꯇ ꯑꯆꯧꯕ ꯕ꯭ꯔꯤꯇꯤꯁꯀꯤ ꯁꯥꯐꯨ ꯐꯣꯔꯁ ꯑꯗꯨ ꯊꯦꯡꯅꯅꯕꯒꯤ ꯑꯃꯁꯨꯡ ꯊꯦꯡꯅꯕ ꯉꯝꯕꯒꯤ ꯊꯧꯅꯥ ꯑꯃꯁꯨꯡ ꯃꯥꯏꯊꯤꯔꯅꯤ ꯈꯪꯉꯒꯁꯨ ꯑꯩꯈꯣꯏꯒꯤ ꯂꯩꯄꯥꯛ ꯑꯁꯤ ꯀꯟꯗ ꯌꯥꯗꯦ ꯍꯥꯏꯕꯒꯤ ꯃꯥꯒꯤ ꯃꯔꯩ ꯄꯥꯛꯅꯤꯡꯕꯒꯤ ꯁ꯭ꯄꯤꯔꯤꯠ ꯉꯁꯤꯁꯨ ꯃꯥꯡꯗꯦ ꯑꯃꯁꯨꯡ ꯃꯥꯡꯗꯅꯕꯒꯤ ꯄ꯭ꯔꯣꯇꯦꯛꯁꯟ ꯑꯗꯨ ꯑꯩꯈꯣꯏ ꯈꯨꯗꯤꯡꯃꯛꯅ ꯂꯧꯃꯤꯟꯅꯁꯤ ꯍꯥꯏꯕ ꯋꯥꯐꯝꯁꯤ ꯃꯄꯨꯡ ꯑꯣꯏꯅ ꯃꯁꯤꯗ ꯊꯝꯖꯔꯒ꯫